ꯈꯨꯔꯨꯝꯖꯔꯤ ꯃꯌꯥꯝ ꯉꯁꯤ ꯑꯩ beetroot ꯁꯤꯁꯦ beetroot ꯀꯧꯕꯅꯤꯀꯣ ꯑꯗꯣ ꯃꯅꯤꯄꯨꯔꯗ ꯀꯔꯤ ꯀꯧꯒꯦꯗꯤ ꯑꯩꯁꯨ ꯈꯪꯗꯦ ꯁꯤꯒꯤ beetroot ꯁꯤꯒꯤ ꯀꯦꯛ ꯁꯦꯝꯖꯒꯦ ꯇꯧꯕꯅꯤ ꯃꯥꯁꯦ ꯑꯩꯅ ꯐꯖꯅ ꯃꯀꯨ ꯈꯣꯛꯑꯅꯤ ꯃꯆꯥ ꯃꯆꯥ ꯁꯣꯏꯔꯒ ꯃꯥꯁꯦ ꯍꯧꯖꯤꯛ ꯑꯩꯅ ꯃꯁꯨꯡ ꯃꯁꯨꯡ ꯁꯣꯏꯔꯦ ꯑꯗꯨꯒ ꯄ꯭ꯔꯦꯁꯔ ꯀꯨꯀꯔꯗ ꯑꯍꯨꯝꯂꯛ ꯀꯥꯝꯊꯣꯛꯑꯦ ꯌꯥꯝ ꯁꯣꯐ ꯑꯣꯏꯔꯦ ꯃꯁꯤ ꯑꯩ ꯍꯧꯖꯤꯛ ꯃꯥꯁꯦ ꯒ꯭ꯔꯥꯏꯟꯗꯔꯗ ꯒ꯭ꯔꯥꯏꯟ ꯇꯧꯔꯅꯤ ꯁ꯭ꯃꯨꯠ ꯄꯦꯁ ꯁꯦꯝꯃꯅꯤ ꯑꯗꯨꯒ ꯀꯦꯛ ꯁꯥꯕꯗ ꯁꯤꯖꯤꯟꯅꯗꯣꯏꯅꯦ ꯁꯤ ꯒ꯭ꯔꯥꯏꯟ ꯇꯧꯔꯕ ꯃꯇꯨꯡꯒꯤꯅꯦ ꯌꯦꯡꯉꯣ ꯇꯣ ꯃꯁꯛꯁꯦ ꯀꯌꯥꯝ ꯐꯖꯩꯅꯣꯅ beetrootꯁꯤꯗꯤ ꯚꯤꯇꯥꯃꯤꯟ ꯌꯥꯝ ꯌꯥꯎꯕ ꯄꯣꯠꯅꯦ ꯈ꯭ꯋꯥꯏ ꯃꯔꯨꯑꯣꯏꯅ ꯃꯥꯁꯤ ꯏ ꯌꯥꯝ ꯍꯥꯞꯄꯅꯦ ꯃꯌꯥꯝ ꯆꯥꯕꯤꯌꯨ ꯃꯥꯁꯤ ꯑꯂꯛ ꯑꯂꯛ ꯃꯑꯣꯡꯗ ꯆꯥꯕ ꯌꯥꯏ ꯆꯝꯐꯨꯠ ꯑꯣꯏꯅ ꯆꯥꯕ ꯌꯥꯏ ꯁꯤꯡꯖꯨ ꯆꯥꯕ ꯌꯥꯏ ꯑꯗꯒꯤ ꯁꯂꯥꯗ ꯑꯣꯏꯅ ꯆꯥꯕꯁꯨ ꯌꯥꯏ ꯉꯧꯔꯒ ꯆꯥꯕꯁꯨ ꯌꯥꯏ ꯑꯩꯅ ꯀꯦꯛ ꯍꯧꯅꯕꯒꯤꯗꯃꯛꯇ ꯘꯤ ꯆꯥꯃꯁ 3 ꯂꯧꯔꯦ ꯉꯁꯤ ꯑꯩꯅꯀꯣ ꯚꯤꯗꯤꯑꯣ ꯀꯥꯞꯄꯤꯁꯦ ꯑꯩ ꯏꯇꯣꯝꯗ ꯀꯥꯞꯆꯔꯕꯅꯤ ꯁ꯭ꯇꯦꯟꯗ ꯑꯩ ꯏꯆꯥꯅꯨꯄꯤꯗꯨ ꯑꯩꯒꯤ ꯍꯦꯛ ꯀꯦꯃꯦꯔꯥ ꯀꯥꯞꯄꯤꯕ ꯑꯉꯥꯡꯗꯨ ꯚꯤꯗꯤꯑꯣ ꯀꯥꯞꯄꯤꯕ ꯑꯉꯥꯡꯗꯨ ꯃꯥ ꯑꯣꯟꯂꯥꯏꯟ ꯀ꯭ꯂꯥꯁ ꯇꯧꯔꯤ ꯑꯗꯨꯅ ꯈꯔ ꯑꯦꯡꯒꯜꯁꯦ ꯈꯤꯇꯪ ꯁꯣꯏꯔꯁꯨ ꯃꯌꯥꯝꯅ ꯉꯥꯛꯄꯤꯒꯅꯤ ꯃꯥꯗꯣ ꯑꯩꯅ ꯗꯤꯁꯇꯔꯕ ꯃꯥ ꯉꯥꯏꯔꯗꯤ ꯊꯦꯡꯈ꯭ꯔꯅꯤꯅꯀꯣ ꯑꯩ ꯏꯇꯣꯝꯗ ꯁ꯭ꯇꯦꯟ ꯑꯃ ꯇꯧꯔꯒ ꯑꯗꯨꯝ ꯀꯥꯞꯆꯔꯦ ꯑꯗꯨꯅ ꯑꯦꯡꯒꯜꯁꯦ ꯈꯔ ꯐꯖꯔꯔꯣꯏ ꯃꯌꯥꯝ ꯃꯁꯤꯒꯤꯗꯃꯛꯇ ꯑꯩꯕꯨ ꯉꯥꯛꯄꯤꯒꯅꯤ ꯑꯗꯨꯒ ꯘꯤꯁꯦ ꯐꯖꯅ ꯕꯤꯠ ꯇꯧꯔꯅꯤ ꯘꯤ ꯂꯧꯔꯣꯏ ꯍꯥꯏꯔꯒꯅ ꯔꯤꯐꯥꯏꯟ ꯑꯣꯏꯜ ꯂꯧꯕ ꯌꯥꯏ ꯅꯠꯇ꯭ꯔꯒ ꯕꯇꯔ ꯂꯧꯕ ꯌꯥꯏ ꯕꯇꯔ ꯂꯧꯔꯒꯗꯤ ꯑꯃꯨꯛꯀ ꯍꯦꯟꯅ ꯃꯌꯥꯝꯅ ꯈ꯭ꯋꯥꯏꯗꯒꯤ ꯍꯦꯟꯅ ꯍꯥꯎꯕꯅꯤ ꯑꯗꯨꯒ ꯑꯩꯅ ꯆꯤꯅꯤ ꯍꯥꯞꯄꯅꯤ ꯁꯤ ꯀꯞ ꯃꯆꯥꯅꯤꯀꯣ ꯀꯞ ꯃꯆꯥꯁꯤꯒꯤ ꯀꯞ ꯑꯆꯧꯕ ꯑꯃꯒꯤ ꯇꯪꯈꯥꯏꯅꯤ ꯑꯩꯅ ꯀꯞ 2ꯒꯤ ꯃꯩꯗꯥ ꯍꯥꯞꯇꯣꯏꯅꯤ ꯑꯗꯨꯒꯤ ꯀꯞ ꯇꯪꯈꯥꯏ ꯑꯃꯒꯤ ꯆꯤꯅꯤ ꯍꯥꯞꯄꯦ ꯍꯥꯏꯗꯤ ꯒ꯭ꯂꯥꯁ 2 ꯃꯩꯗꯥ ꯂꯧꯔꯗꯤ ꯒ꯭ꯂꯥꯁ ꯇꯪꯈꯥꯏ ꯑꯃꯒꯤ ꯆꯤꯅꯤ ꯍꯥꯞꯄꯤꯒꯗꯕ ꯃꯌꯥꯝꯅ ꯑꯗꯨꯒ ꯉꯁꯥꯏꯒꯤ beetrootꯀꯤ ꯄꯦꯁꯇꯣ ꯃꯍꯤꯗꯣ ꯑꯩꯅ ꯒ꯭ꯔꯥꯏꯟ ꯇꯧꯕꯗꯣ ꯍꯥꯞꯆꯤꯜꯂꯅꯤ ꯀꯩꯒꯨꯝꯕ ꯃꯌꯥꯝꯅ ꯃꯁꯤꯒꯤ ꯃꯇꯝꯁꯤꯗ ꯌꯦꯔꯨꯝ ꯍꯥꯞꯅꯤꯡꯉꯗꯤ ꯌꯦꯔꯨꯝ ꯍꯥꯞꯄꯤꯕ ꯌꯥꯏ ꯌꯦꯔꯨꯝ ꯍꯥꯞꯄꯒꯗꯤ ꯀꯦꯛꯁꯦ ꯍꯦꯟꯅꯕꯨꯗꯤ ꯍꯥꯎꯕꯅꯤ ꯑꯗꯣ ꯑꯩꯈꯣꯏꯒꯤ ꯌꯦꯔꯨꯝ ꯆꯥꯅꯤꯡꯗꯕ ꯃꯤꯗꯗꯤ ꯁꯨꯃꯥꯏꯅ ꯌꯦꯔꯨꯝ ꯌꯥꯎꯗ꯭ꯔꯁꯨ ꯌꯥꯏ ꯍꯥꯏꯕꯗꯣ ꯑꯩꯅ ꯎꯠꯆꯕꯅꯦ ꯑꯗꯨꯒ ꯁꯤ ꯄꯣꯠ ꯑꯍꯨꯝꯁꯦ ꯐꯖꯅ ꯑꯃꯨꯛ ꯃꯤꯛꯁ ꯇꯧꯔꯅꯤ ꯑꯗꯨꯒ beetrootꯁꯦ ꯑꯩꯈꯣꯏꯒꯤ BP-ꯒꯨꯝꯕ ꯂꯩꯕꯗꯁꯨ ꯌꯥꯝ ꯀꯥꯟꯅꯩ ꯍꯥꯏꯕꯅꯦ ꯃꯌꯥꯝ ꯒꯨꯒꯜꯗ ꯁꯔꯆ ꯇꯧꯕꯁꯨ ꯌꯥꯏ ꯌꯥꯝ ꯐꯕ ꯄꯣꯠꯅꯦ ꯃꯥꯗꯤ ꯈꯔ ꯇꯦꯁꯇꯤ ꯊꯨꯝꯕꯅꯦ ꯑꯗꯨꯒ ꯑꯩꯅ ꯚꯦꯅꯤꯂꯥ ꯑꯦꯁꯦꯟꯁꯁꯦ ꯆꯥꯃꯁ 2 ꯍꯥꯞꯄꯦ ꯈꯤꯇꯪ ꯍꯦꯟꯅ ꯃꯅꯝ ꯅꯨꯡꯁꯤꯅꯕ ꯍꯥꯏꯅ ꯚꯦꯅꯤꯂꯥ ꯑꯦꯁꯦꯟꯁ ꯆꯥꯃꯁ 2 ꯍꯥꯞꯄꯅꯤ ꯑꯗꯨ ꯂꯣꯏꯔꯒ ꯑꯩꯅ ꯍꯧꯖꯤꯛ ꯃꯩꯗꯥꯗꯣ ꯑꯃꯨꯛ ꯍꯥꯞꯄꯅꯤ ꯃꯩꯗꯥ ꯑꯩꯒꯤ ꯀꯞ 2 ꯂꯧꯖꯔꯦ ꯑꯗꯨꯒ ꯑꯩꯈꯣꯏꯅ ꯃꯩꯗꯥ ꯍꯥꯞꯄꯗ ꯂꯣꯏꯅ ꯖꯣꯔꯣ ꯖꯣꯔꯣ ꯍꯥꯞꯄꯤꯔꯣꯏꯗꯕ ꯑꯩꯅ ꯀꯞ ꯑꯍꯥꯟꯕ ꯑꯃ ꯂꯧꯔꯦ ꯑꯗꯨꯒ ꯀꯞ ꯑꯍꯥꯟꯕꯗꯣ ꯂꯧꯔꯤꯕ ꯃꯩꯗꯥꯗꯣ ꯐꯖꯅ ꯃꯤꯛꯁ ꯇꯧꯔꯅꯤ ꯍꯥꯏꯗꯤ ꯃꯤꯛꯁ ꯇꯧꯔꯤ ꯃꯈꯩ ꯄꯣꯠꯁꯤꯁꯨ ꯍꯥꯎꯕꯅꯤ ꯑꯗꯨꯒ ꯃꯤꯛꯁ ꯖꯣꯔꯣ ꯖꯣꯔꯣ ꯍꯥꯞꯆꯤꯜꯂꯗꯤꯀꯣ ꯂꯝꯁ ꯌꯥꯝ ꯐꯣꯝ ꯇꯧꯕꯅꯤ ꯑꯩꯈꯣꯏꯅ ꯃꯤꯛꯁ ꯇꯧꯕꯗ ꯋꯥꯕꯅꯤ ꯑꯩꯈꯣꯏꯅ ꯍꯦꯟ ꯕ꯭ꯂꯦꯟꯗꯔꯒꯨꯝꯕꯗꯣ ꯂꯩꯔꯗꯤ ꯐꯕ ꯑꯩꯈꯣꯏꯗꯤ ꯁꯨꯝꯕꯅ ꯃꯤꯛꯁ ꯇꯧꯕꯅꯤꯅ ꯈꯔ ꯋꯥꯕꯅꯦ ꯑꯗꯨꯅꯅꯦ ꯑꯗꯨꯒ ꯑꯅꯤꯁꯨꯕ ꯀꯞꯀꯤ ꯃꯩꯗꯥꯗꯣ ꯑꯃꯨꯛ ꯍꯥꯞꯄꯅꯤ ꯑꯗꯨꯒ ꯇꯞꯅ ꯁꯨꯃꯥꯏꯅ ꯑꯗꯣ ꯑꯩꯒꯤꯁꯦ ꯉꯁꯤ ꯈꯔ ꯑꯦꯡꯒꯜ ꯆꯥꯗ꯭ꯔꯦ ꯑꯩ ꯏꯇꯣꯝꯇ ꯇꯧꯖꯕꯒꯤ ꯑꯗꯣ ꯌꯥꯝꯅ ꯅꯪꯉꯦ ꯁꯤ ꯅꯪꯉꯤꯁꯦ ꯑꯩꯈꯣꯏꯅ ꯁꯪꯒꯣꯝ ꯔꯨꯝ ꯇꯦꯝꯄꯔꯦꯆꯔꯗ ꯂꯩꯕꯗꯣ ꯑꯗꯨ ꯁꯤꯖꯤꯟꯅꯔꯅꯤ ꯑꯩ ꯉꯁꯥꯏ ꯄꯦꯁ ꯁꯦꯝꯈꯤꯕꯒꯤ ꯃꯍꯤ ꯈꯔ ꯂꯩꯍꯧꯕꯗꯨꯒ ꯁꯪꯒꯣꯝꯗꯨꯒ ꯌꯥꯟꯁꯤꯟꯅꯔꯦ ꯍꯥꯏꯗꯤ ꯄꯣꯠꯇꯣ ꯃꯥꯡꯗꯅꯕꯒꯤꯗꯃꯛꯇ ꯑꯗꯨꯒ ꯁꯤ ꯑꯃꯨꯛ ꯍꯧꯖꯤꯛꯀꯤ ꯑꯩꯅ ꯁꯦꯝꯃꯤꯕ ꯕꯦꯇꯔꯗꯣ ꯌꯥꯝ ꯅꯪꯉꯤꯕꯅꯤꯅꯀꯣ ꯔꯟꯅꯤꯡ ꯕꯦꯇꯔ ꯑꯣꯏꯒꯗꯕꯅꯤꯅ ꯑꯩꯅ ꯑꯗꯣ ꯑꯃꯨꯛ ꯍꯥꯞꯆꯜꯂꯦ ꯑꯗꯨꯒ ꯃꯤꯛꯁ ꯇꯧꯔꯒ ꯌꯦꯡꯉꯅꯤ ꯆꯥꯡꯗꯣ ꯌꯥꯕ꯭ꯔꯥ ꯌꯥꯗꯕ꯭ꯔꯥ ꯍꯥꯏꯅ ꯀꯩꯒꯨꯝꯕ ꯁꯪꯒꯣꯝ ꯄꯥꯎꯗꯔꯅ ꯁꯦꯝꯃꯁꯨ ꯌꯥꯏ ꯁꯪꯒꯣꯝ ꯃꯍꯤ ꯂꯩꯇ꯭ꯔꯁꯨꯀꯣ ꯑꯗꯣ ꯑꯩ ꯁꯤꯃꯨꯛ ꯐꯖꯅ ꯑꯣꯠꯂꯅꯤ ꯃꯁꯤ ꯈꯤꯇꯪ ꯑꯃꯨꯛ ꯅꯪꯉꯤ ꯑꯗꯨꯅ ꯑꯩ ꯈꯔꯒ ꯁꯪꯒꯣꯝ ꯃꯍꯤ ꯈꯤꯇꯪꯒ ꯍꯥꯞꯈꯤꯅꯤ ꯑꯩꯈꯣꯏꯅ ꯊꯥꯡꯒꯠꯄ ꯃꯇꯝꯗꯀꯣ ꯔꯟꯅꯤꯡ ꯕꯦꯇꯔ ꯑꯣꯏꯒꯗꯕꯅꯤ ꯑꯩꯈꯣꯏꯅ ꯕꯣꯔꯥꯒ ꯍꯧꯕꯒꯤ ꯃꯑꯣꯡꯗꯣ beetrootꯁꯦ ꯑꯃꯨꯛꯀ ꯍꯦꯟꯅ ꯃꯆꯨꯁꯦ ꯐꯖꯍꯟꯒꯦ ꯍꯥꯏꯔꯗꯤ ꯀꯦꯛꯁꯦ ꯑꯩꯈꯣꯏꯅ ꯑꯩꯈꯣꯏꯒꯤ ꯀꯂꯔꯤꯡ ꯐꯨꯗ ꯕꯖꯥꯔꯗ ꯌꯣꯟꯕꯅꯦꯕꯀꯣ ꯑꯗꯨꯒꯤ ꯔꯦꯗ ꯀꯂꯔ ꯑꯗꯣ ꯍꯥꯞꯄ ꯌꯥꯏ ꯑꯗꯣ ꯑꯩꯗꯤ ꯀꯂꯔꯤꯡ ꯐꯨꯗꯇꯤ ꯍꯥꯞꯄꯔꯣꯏ ꯍꯥꯏꯗꯤ ꯑꯣꯔꯤꯖꯤꯅꯦꯜ ꯆꯥꯕ ꯍꯥꯏꯁꯤꯅ ꯈ꯭ꯋꯥꯏꯗꯒꯤ ꯐꯩ ꯁꯤ ꯑꯩꯒꯤꯁꯤ ꯌꯥꯔꯦ ꯁꯤꯒꯨꯝꯕ ꯃꯇꯝꯗ ꯑꯩꯈꯣꯏ ꯇꯨꯇꯤ ꯐ꯭ꯔꯨꯇꯤꯒꯨꯝꯕ ꯑꯗꯒꯤ ꯅꯠꯁ ꯂꯩꯗꯅꯀꯣ ꯕꯗꯥꯝ ꯅꯨꯡꯗꯥꯝ ꯃꯌꯥꯝ ꯂꯣꯏ ꯍꯥꯞꯄ ꯌꯥꯏ ꯑꯩꯗꯤ ꯑꯗꯨ ꯍꯥꯞꯄꯔꯣꯏ ꯇꯨꯇꯤ ꯐ꯭ꯔꯨꯇꯤ ꯈꯛꯇꯪ ꯍꯥꯞꯄꯒꯦ ꯑꯗꯨꯒ ꯇꯨꯇꯤ ꯐ꯭ꯔꯨꯇꯤꯁꯦ ꯍꯥꯞꯄ ꯂꯣꯏꯔꯒ ꯑꯃꯨꯛ ꯃꯤꯛꯁ ꯇꯧꯕꯤꯔꯅꯤ ꯐꯖꯅ
ꯑꯗꯨꯒ ꯁꯤꯒꯨꯝꯕ ꯃꯇꯝꯁꯤꯗ ꯑꯩꯈꯣꯏꯅ ꯀꯗꯥꯏꯗ ꯕꯦꯛ ꯇꯧꯗꯣꯏꯅꯣ ꯃꯥꯏꯀ꯭ꯔꯣꯋꯦꯞꯇ ꯕꯦꯛ ꯇꯧꯗꯣꯏꯔꯥ ꯅꯠꯇ꯭ꯔꯒ ꯒ꯭ꯌꯥꯁꯇ ꯇꯧꯗꯣꯏꯔꯥ ꯍꯥꯟꯅ ꯄ꯭ꯔꯤꯍꯤꯠ ꯇꯧꯕꯤꯒꯗꯕꯅꯤ ꯃꯇꯥꯡꯁꯤꯗ ꯑꯩꯅ ꯕꯦꯀꯤꯡ ꯄꯥꯎꯗꯔ ꯆꯃꯁ ꯑꯃ ꯍꯥꯞꯄꯦ ꯕꯦꯀꯤꯡ ꯄꯥꯎꯗꯔ ꯕꯦꯀꯤꯡ ꯁꯣꯗꯥꯁꯦ ꯍꯥꯟꯅ ꯍꯥꯞꯆꯜꯂꯣꯏꯗꯕꯅꯤ ꯃꯣꯏꯗꯤ ꯍꯥꯟꯅ ꯍꯥꯞꯆꯜꯂꯗꯤ ꯃꯥꯒꯤ ꯄꯋꯥꯔꯁꯦ ꯁꯣꯜꯂꯦ ꯑꯗꯨꯅ ꯑꯩꯈꯣꯏꯒꯤ ꯀꯦꯛꯁꯦ ꯕꯦꯛ ꯇꯧꯕꯗ ꯈꯔ ꯋꯥꯏꯌꯦ ꯑꯗꯨꯅ ꯃꯥꯗꯤ ꯕꯦꯛ ꯇꯧꯔꯝꯗꯥꯏꯗ ꯍꯥꯞꯀꯗꯕꯅꯤ ꯑꯗꯨꯒ ꯕꯦꯀꯤꯡ ꯁꯣꯗꯥꯅ ꯆꯃꯁ ꯇꯪꯈꯥꯏ ꯑꯃ ꯍꯥꯞꯆꯔꯦ ꯑꯗꯨꯒ ꯄ꯭ꯔꯦꯁꯔ ꯀꯨꯀꯔꯒꯨꯝꯕ ꯈꯥꯡꯒꯨꯝꯕꯗ ꯇꯧꯅꯤꯡꯉꯗꯤꯀꯣ ꯑꯩꯈꯣꯏꯒꯤ ꯑꯊꯥꯕ ꯑꯃꯗ ꯑꯩꯈꯣꯏꯒꯤ ꯊꯨꯝ ꯈꯔ ꯍꯥꯞꯄꯅꯤ ꯑꯗꯨꯒ ꯏꯁꯇꯦꯟ ꯍꯥꯞꯄꯒ ꯕꯦꯛ ꯇꯧꯕ ꯌꯥꯏ ꯑꯗꯣ ꯈꯔꯗꯤ ꯀꯨꯏꯅ ꯆꯪꯕꯅꯤ 50-55 ꯃꯤꯅꯤꯠꯁꯇꯤ ꯆꯪꯕꯅꯤ ꯑꯗꯨꯒ ꯌꯦꯔꯨꯝ ꯍꯥꯞꯇ꯭ꯔꯕꯅꯤꯅ ꯑꯩ ꯚꯤꯅꯦꯒꯔ ꯍꯥꯞꯄꯦ ꯚꯤꯅꯦꯒꯔ ꯍꯥꯞꯄꯤꯁꯤꯅ ꯀꯦꯛꯁꯦ ꯌꯥꯝꯅ ꯔꯥꯏꯁ ꯇꯧꯍꯟꯕꯅꯤ ꯀꯦꯛ ꯌꯥꯝꯅ ꯐꯖꯅ ꯑꯣꯏꯕ ꯉꯝꯕꯅꯤ ꯌꯦꯔꯨꯝ ꯍꯥꯞꯄꯁꯨ ꯍꯥꯞꯇ꯭ꯔꯁꯨꯀꯣ ꯚꯤꯅꯦꯒꯔꯁꯤ ꯌꯥꯝꯅ ꯑꯩꯈꯣꯏꯒꯤ ꯀꯦꯛꯇ ꯌꯥꯝꯅ ꯁꯦꯝꯕ ꯃꯇꯝꯗ ꯌꯥꯝꯅ ꯔꯥꯏꯁ ꯑꯣꯏꯍꯟꯕ ꯑꯗꯩ ꯀꯦꯛ ꯁꯣꯞ ꯑꯣꯏꯍꯟꯕꯅꯦ ꯑꯗꯨꯒ ꯑꯩꯈꯣꯏꯅ ꯀꯦꯛꯇꯨ ꯕꯦꯛ ꯇꯧꯗꯧꯕ ꯃꯣꯜꯗꯣ ꯑꯩꯈꯣꯏꯒꯤ ꯕꯇꯔ ꯄꯦꯄꯔ ꯍꯥꯞꯇꯁꯨ ꯀꯃꯥꯏꯅ ꯁꯦꯝꯒꯗꯒꯦ ꯍꯥꯏꯗ ꯍꯥꯟꯅ ꯊꯥꯎ ꯍꯥꯏꯗꯤ ꯔꯤꯐꯥꯏꯟ ꯑꯣꯏꯜꯁꯦ ꯇꯩꯕꯤꯔꯅꯤ ꯇꯩꯔꯕ ꯃꯇꯨꯡꯗ ꯑꯩꯈꯣꯏꯅ ꯃꯣꯏꯗꯥ ꯈꯔ ꯈꯤꯛꯆꯜꯂꯒꯅꯤ ꯈꯤꯛꯆꯜꯂꯒ ꯃꯣꯏꯗꯥꯁꯤꯡꯗꯣ ꯃꯐꯝ ꯈꯨꯗꯤꯡꯒꯤ ꯌꯧꯅꯕ ꯑꯩꯈꯣꯏꯅ ꯅꯤꯛꯄꯤꯔꯅꯤ ꯑꯗꯨꯒ ꯑꯍꯦꯟꯕ ꯃꯣꯏꯗꯥꯗꯨꯅ ꯍꯩꯗꯣꯛꯑꯅꯤ ꯁꯨꯃꯥꯏꯅ ꯇꯧꯕꯁꯨ ꯑꯗꯨꯝ ꯌꯥꯏ ꯀꯩꯒꯤꯅꯣ ꯍꯥꯏꯗ ꯕꯇꯔ ꯄꯦꯄꯔ ꯂꯩꯇ꯭ꯔꯁꯨ ꯕꯇꯔ ꯄꯦꯄꯔ ꯂꯩꯇ꯭ꯔꯁꯨ ꯁꯨꯃꯥꯏꯅ ꯃꯥꯒꯤ ꯂꯦꯌꯔ ꯁꯦꯝꯕꯁꯦ ꯀꯩꯝꯇ ꯀꯦꯛꯇꯣ ꯀꯥꯗꯕꯅꯤ ꯁꯨꯃꯥꯏꯅ ꯃꯐꯝ ꯈꯨꯗꯤꯡꯒꯤꯀꯣ ꯃꯣꯏꯗꯥꯗꯣ ꯆꯈꯥꯏꯕꯤꯔꯅꯤ ꯑꯗꯨ ꯑꯍꯦꯟꯕ ꯃꯣꯏꯗꯥꯗꯨꯅ ꯑꯩꯈꯣꯏꯅ ꯂꯧꯊꯣꯛꯑꯅꯤ ꯁꯨꯃꯥꯏꯅ ꯄꯣꯞ ꯄꯣꯞ ꯌꯩꯕꯤꯔꯒꯀꯣ ꯂꯣꯏꯔꯦ ꯑꯗꯨꯒ ꯍꯧꯖꯤꯛꯀꯤ ꯑꯩꯒꯤ ꯕꯦꯇꯔꯗꯣ ꯍꯩꯖꯤꯜꯂꯅꯤ ꯃꯁꯛꯁꯦ ꯀꯌꯥꯝ ꯐꯖꯩꯅꯣ ꯌꯦꯡꯉꯣ ꯁꯤ ꯕꯦꯛ ꯇꯧꯔꯕ ꯃꯇꯨꯡꯗꯗꯤ ꯃꯥꯒꯤ ꯃꯆꯨꯁꯦ ꯈꯤꯇꯪꯕꯨꯗꯤ ꯆꯦꯟꯖ ꯂꯥꯛꯀꯅꯤꯀꯣ ꯑꯗꯨꯏꯁꯨ ꯌꯥꯝ ꯍꯦꯜꯗꯤ ꯑꯣꯏꯕ ꯄꯣꯠꯅꯦ ꯑꯉꯥꯡ ꯚꯤꯖꯤꯇꯦꯕꯜꯒꯨꯝꯕ ꯆꯥꯅꯤꯡꯗꯕ ꯄꯣꯠꯇ ꯁꯤ ꯍꯥꯞꯄꯤꯔꯒ ꯑꯩꯈꯣꯏ ꯀꯦꯛ ꯄꯤꯖꯔꯗꯤ ꯃꯣꯏꯗꯤ ꯑꯉꯥꯡꯅꯤꯅꯀꯣ ꯑꯗꯨꯝ ꯆꯥꯕꯅꯦ ꯌꯥꯝ ꯄꯥꯝꯕꯅꯦ ꯑꯩꯈꯣꯏ ꯏꯆꯥ ꯑꯅꯤꯁꯦ ꯌꯥꯝ ꯚꯤꯖꯤꯇꯦꯕꯜ ꯆꯥꯎ ꯌꯥꯗꯦ ꯑꯩꯗꯨꯅ ꯑꯌꯥꯝꯕ ꯃꯇꯝꯗ ꯚꯤꯖꯤꯇꯦꯕꯜꯁꯦ ꯑꯩꯗꯤ ꯁꯨꯃꯥꯏꯅ ꯌꯨꯁ ꯇꯧꯏ ꯑꯗꯨꯒ ꯑꯩꯈꯣꯏꯒꯤ ꯃꯣꯜꯁꯦ ꯇꯦꯞ ꯇꯧꯕꯤꯔꯅꯤ ꯃꯅꯨꯡꯗ ꯅꯨꯡꯁꯤꯠ ꯆꯪꯕ ꯈꯣꯠꯄꯗꯣ ꯐꯅꯕꯀꯣ ꯑꯗꯨꯒ ꯑꯩꯒꯤꯗꯤ ꯃꯥꯏꯀ꯭ꯔꯣꯋꯦꯞ ꯍꯥꯟꯅ ꯄ꯭ꯔꯤꯍꯤꯠ ꯇꯧꯔꯒ ꯂꯩꯔꯦ ꯑꯗꯣ 40 ꯃꯤꯅꯤꯠꯁꯀꯤ ꯊꯝꯃꯦ 180ꯗ 40 ꯃꯤꯅꯤꯠꯁ ꯆꯪꯗꯕꯅꯦ 35 ꯈꯤꯇꯪ ꯍꯦꯜꯂꯒ ꯑꯗꯨꯝ ꯌꯥꯕꯅꯦ ꯆꯦꯛꯇꯤ ꯈꯔ ꯇꯣꯏꯅ ꯇꯧꯕꯤ ꯇꯥꯔꯦ 20 ꯃꯤꯅꯤꯠꯁꯃꯨꯛ ꯌꯧꯁꯤꯜꯂꯛꯑꯗꯤ ꯐꯣꯛꯀꯨꯝꯕ ꯇꯨꯠꯄꯤꯛꯀꯨꯝꯕꯅ ꯃꯌꯥꯏꯗ ꯊꯤꯜꯂꯒ ꯁꯨꯃꯥꯏꯅ ꯌꯦꯡ ꯇꯥꯔꯦ ꯅꯞꯄꯛꯑꯗꯤ ꯃꯨꯟꯗ꯭ꯔꯤ ꯑꯗꯨꯒ ꯅꯞꯄꯛꯇ꯭ꯔꯗꯤ ꯃꯨꯜꯂꯦ ꯍꯥꯏꯗꯣ ꯈꯪ ꯇꯥꯔꯦꯀꯣ ꯑꯩꯒꯤꯁꯤ ꯌꯥꯁꯜꯂꯛꯑꯦ ꯑꯗꯨꯅ ꯑꯩ ꯍꯟꯗꯛꯃꯨꯛ ꯁꯦꯀꯦꯟ ꯇꯥꯏꯝ ꯆꯦꯛ ꯇꯧꯔꯤꯅꯤ ꯑꯗꯨꯒ ꯁꯤ ꯅꯞꯄꯛꯑꯗꯤ ꯃꯨꯟꯗ꯭ꯔꯤ ꯅꯞꯄꯛꯇ꯭ꯔꯗꯤ ꯃꯨꯜꯂꯦ ꯁꯦ ꯅꯞꯇ꯭ꯔꯦ ꯀ꯭ꯂꯤꯟ ꯑꯣꯏꯅ ꯊꯣꯛꯂꯛꯑꯦ ꯑꯗꯨꯅ ꯃꯨꯜꯂꯦ ꯁꯤ ꯑꯗꯨꯒ ꯑꯩꯈꯣꯏꯅ ꯀꯦꯛꯁꯦ ꯍꯦꯛ ꯂꯣꯏꯕꯒ ꯀꯛꯑꯒ ꯆꯥꯕꯤꯔꯣꯏꯗꯕ ꯍꯥꯏꯗꯤ ꯍꯦꯛ ꯂꯣꯏꯕꯒ ꯀꯛꯄꯁꯨ ꯌꯥꯗꯦ ꯑꯗꯨꯒ ꯆꯥꯕꯗꯁꯨ ꯍꯥꯎꯇꯦ ꯑꯗꯨꯒ ꯌꯥꯝꯅ ꯀꯥꯏꯕꯅꯦ ꯑꯗꯨꯅ ꯃꯥꯁꯤ ꯐꯖꯅ ꯏꯪꯍꯟꯒꯗꯕꯅꯤ 30 ꯃꯤꯅꯤꯠꯁꯀꯨꯝꯕ ꯇꯣ ꯑꯩꯒꯤꯗꯤ ꯐꯖꯅ ꯏꯪꯉꯕꯅꯤꯅ ꯀꯦꯛꯁꯦ ꯃꯇꯣꯝꯗꯐꯥꯎ ꯇꯣꯉꯥꯟꯅ ꯊꯣꯛꯑꯒ ꯂꯩꯔꯦ ꯁꯤ ꯂꯧꯊꯣꯛꯑꯅꯤ ꯇꯣ ꯁꯤꯒꯤ ꯌꯦꯡꯉꯨ ꯀꯣꯟꯁꯦ ꯌꯦꯡꯉꯨ ꯀꯔꯤꯝ ꯅꯞꯇꯕꯅꯤ ꯌꯦꯡꯉꯨ ꯉꯁꯥꯏ ꯑꯩꯅ ꯇꯧꯈꯤꯕ ꯃꯑꯣꯡꯗꯣ ꯑꯗꯨꯃꯥꯏꯅ ꯇꯧꯕꯤꯌꯨ ꯑꯗꯨꯒ ꯑꯩ ꯅꯍꯥꯟꯃꯨꯛ ꯁꯨꯖꯤ ꯀꯦꯛ ꯁꯦꯝꯕꯗ ꯆꯣꯀ꯭ꯂꯦꯠ ꯃꯦꯜ ꯇꯧꯔꯒ ꯍꯩꯖꯟꯕ ꯈꯣꯠꯄ ꯑꯩ ꯎꯠꯆꯈ꯭ꯔꯦ ꯃꯊꯪꯗꯗꯤ ꯑꯩꯈꯣꯏꯒꯤ ꯀ꯭ꯔꯤꯝꯒꯨꯝꯕ ꯁꯦꯝꯕ ꯎꯠꯆꯔꯛꯀꯦ ꯉꯁꯤꯗꯤ ꯎꯠꯇꯔꯦ ꯑꯩꯈꯣꯏꯒꯤ ꯈꯔ ꯂꯩꯔꯒ ꯑꯃꯨꯛ ꯑꯩꯈꯣꯏꯒꯤ ꯀꯦꯛ ꯑꯇꯣꯞꯄ ꯁꯦꯝꯕꯗ ꯀ꯭ꯔꯤꯝ ꯌꯥꯎꯕꯗꯣ ꯎꯠꯆꯔꯛꯀꯦ ꯌꯦꯡꯉꯨ ꯀꯌꯥꯝ ꯁꯣꯐ ꯑꯣꯏꯅꯣꯅ ꯌꯥꯝꯁꯨ ꯍꯥꯎꯕꯅꯤ ꯇꯦꯁ ꯃꯑꯣꯡ ꯑꯃꯅꯤ ꯁꯤꯅ ꯕꯤꯠꯔꯨꯠꯀꯤ ꯇꯦꯁꯇꯨꯁꯨ ꯌꯥꯎꯔꯕꯅꯤꯅ ꯃꯌꯥꯝ ꯑꯩꯒꯤ ꯚꯤꯗꯤꯑꯣ ꯌꯦꯡꯕꯒꯤ ꯊꯥꯒꯠꯆꯔꯤ ꯊꯦꯡꯛ ꯌꯨ ꯃꯇꯨꯡꯗꯁꯨ ꯁꯞꯄꯣꯔꯠ ꯇꯧꯕꯤꯌꯨ ꯈꯨꯔꯨꯝꯖꯔꯤ